ꯍꯦꯜꯂꯣ ꯃꯌꯥꯝ, ꯃꯌꯥꯝ ꯂꯥꯏ ꯈꯨꯔꯨꯝꯕ ꯆꯠꯂꯨꯒꯦ꯫ ꯉꯁꯤꯗꯤ ꯀꯆꯥꯀꯥꯟꯗꯤ ꯏꯃꯥ ꯈꯨꯔꯨꯝꯕ ꯆꯠꯂꯨꯒꯦꯀꯣ ꯃꯌꯥꯝ꯫ ꯉꯁꯤꯗꯤ ꯑꯩꯈꯣꯏꯒꯤ ꯐꯦꯃꯤꯂꯤꯁꯦ ꯀꯨꯏꯔꯦ ꯈꯨꯔꯨꯝꯒꯦ ꯈꯨꯔꯨꯝꯒꯦ ꯈꯜꯂꯒ ꯈꯨꯔꯨꯝꯕ ꯉꯝꯃꯛꯇꯅ ꯂꯩꯔꯛꯏꯁꯦ, ꯆꯠꯄ ꯉꯝꯗꯅꯀꯣ, ꯃꯇꯥꯡ ꯑꯃ ꯏꯆꯥ ꯆꯥꯗꯅ꯫ ꯑꯗꯣ ꯉꯁꯤꯗꯤ ꯆꯠꯀꯦ ꯇꯧꯔꯤꯅꯤ, ꯃꯇꯥꯡ ꯆꯥꯔꯦ꯫ ꯑꯩꯈꯣꯏꯒꯤ ꯃꯤꯁꯤꯡꯁꯦ ꯂꯣꯏꯅ ꯁꯨꯅ ꯉꯁꯤꯗꯤ ꯆꯠꯂꯅꯤ ꯄꯨꯝꯅꯃꯛ꯫ ꯌꯦꯡꯃꯤꯟꯅꯁꯤ ꯃꯌꯥꯝ ꯑꯗꯨꯝ꯫ ꯃꯃꯤ ꯑꯥꯗ ꯂꯩꯔꯦ, ꯂꯣꯏꯁꯤꯜꯂꯤ ꯃꯥ, ꯃꯥ ꯉꯥꯏꯔꯤ ꯍꯧꯖꯤꯛꯁꯦ꯫ ꯉꯁꯤ ꯇꯨꯝ ꯍꯧꯒꯠꯂꯛꯄꯗꯒꯤ ꯂꯣꯛ ꯄꯪꯈꯨꯗ ꯈꯨꯗꯅ ꯀꯩꯅꯣ ꯇꯣꯡꯁꯤꯟꯕ ꯉꯝꯃꯕꯅꯦ ꯃꯊꯣꯝꯇ꯫ ꯅꯨꯡꯉꯥꯏꯇ꯭ꯔ ꯃꯥꯜꯂꯦ ꯃꯥꯅ ꯅꯪꯅ ꯇꯣꯡꯕꯤꯔꯤꯁꯦ꯫ ꯃꯈꯣꯡ ꯀꯩꯅꯣ ꯇꯧꯗ꯭ꯔꯤ ꯃꯥꯜꯂꯦ꯫ ꯁꯤ ꯃꯤꯗꯨꯂꯤꯅꯥꯒ ꯄꯔꯤꯁꯃꯤꯇꯥꯒꯅ ꯂꯩꯕꯤꯈꯤꯕꯅꯤ ꯃꯣꯜꯗ ꯆꯠꯂꯒ꯫ ꯅꯪꯗꯤ ꯅꯥꯔꯦ ꯃꯆꯥ, ꯀꯃꯥꯏꯅ ꯇꯧꯅꯤ? ꯂꯩꯍꯧꯔꯒꯦꯔꯣ? ꯆꯦ ꯃꯣꯇꯥ ꯍꯣꯏ ꯑꯩꯈꯣꯏꯗ ꯆꯠꯂꯒꯦ? ꯅꯪ ꯐꯃꯨꯡꯗ ꯍꯤꯞꯅ ꯂꯩꯔꯝꯒꯦꯔꯣ? ꯃꯊꯝꯇ ꯉꯝꯃꯣꯏꯗ꯭ꯔꯣ? ꯑꯍꯤꯡ ꯆꯨꯞꯄ ꯀꯊꯥ ꯁꯨ ꯄꯥꯏꯕ ꯌꯥꯗꯦꯕ꯫ ꯑꯗꯨꯒ ꯇꯨꯝ ꯍꯧꯒꯠꯂꯒ ꯂꯣꯛ ꯈꯨꯔꯝꯃꯦ, ꯂꯣꯛ ꯇꯧꯔꯦ꯫ ꯀꯊꯥꯁꯤꯇ ꯁꯨꯞꯅꯕꯁꯤꯒꯤ ꯂꯥꯎꯅꯕꯗ ꯑꯋꯥꯕ ꯑꯃꯅꯤ꯫ ꯑꯍꯤꯡ ꯊꯣꯛꯂꯛꯑꯦ ꯃꯌꯥꯝ꯫ ꯑꯉꯥꯡ ꯑꯃ ꯇꯧꯔꯤꯁꯦ ꯑꯃꯨꯛ ꯂꯣꯛꯁꯦ ꯀꯟꯅ ꯈꯨꯔꯦꯕ, ꯐꯤꯅ ꯑꯣꯝꯁꯤꯜꯂ ꯄꯨꯔꯦ꯫ ꯑꯗꯨꯅ ꯉꯕꯣꯡ ꯑꯃꯅ ꯂꯣꯛꯁꯦ ꯍꯦꯛꯇ ꯈꯨꯒꯠꯂꯛꯏꯅꯤ꯫ ꯉꯔꯥꯡ ꯑꯍꯤꯡ ꯐꯤ ꯁꯨꯞꯇꯕꯗꯩ ꯇꯧꯔꯤꯅꯤ ꯁꯤ ꯄꯨꯝꯅꯃꯛꯁꯦ꯫ ꯂꯝꯕꯤꯗꯒꯤ ꯍꯤꯗꯥꯛ ꯂꯩꯔꯒ ꯑꯣꯏꯅ ꯄꯤꯖꯔꯅꯤ꯫ ꯂꯥꯞꯄꯨꯗꯤ ꯌꯥꯝꯅ ꯂꯥꯞꯇꯦꯗ, ꯄꯨꯡꯈꯥꯏꯃꯨꯛ ꯆꯪꯒꯗ꯭ꯔꯥ? 30 ꯃꯤꯅꯤꯠꯁꯃꯨꯛꯀꯤ ꯂꯝꯕꯤꯅꯤ꯫ ꯀꯨꯏꯔꯦ ꯆꯠꯇꯕ꯫ ꯆꯠꯀꯦ ꯆꯠꯀꯦ ꯈꯟꯅ ꯂꯩꯔꯝꯕ ꯉꯁꯤꯗꯤ ꯐꯥꯏꯅꯦꯜꯂꯤ ꯆꯠꯇꯣꯔꯦ꯫ ꯆꯠꯅꯤꯡꯅ ꯆꯠꯅꯤꯡꯅ ꯂꯩꯔꯝꯕꯗꯣ ꯑꯩꯅ ꯂꯥꯏꯅ ꯆꯤꯡꯁꯤꯜꯂꯦ꯫ ꯂꯥꯏꯅ ꯆꯤꯡꯁꯤꯜꯂꯦ ꯉꯁꯤꯗꯤ꯫ ꯂꯥꯏꯅ ꯆꯤꯡꯁꯤꯜꯂꯦ ꯉꯁꯤꯗꯤ, ꯑꯗꯨꯅ ꯆꯠꯇꯣꯔꯦ꯫ ꯑꯗꯨꯅꯤ ꯅꯍꯥꯟꯅꯩ ꯆꯤꯡꯁꯤꯟꯕꯤꯔꯝꯗꯕ ꯖꯥꯠꯅꯤ, ꯑꯗꯨꯅ ꯆꯠꯇꯗꯅ ꯂꯩꯔꯤꯅꯤ꯫ ꯃꯣꯇꯥꯁꯨ ꯑꯩꯈꯣꯏꯒ ꯂꯣꯏꯅꯅ ꯆꯤꯡꯁꯤꯜꯂꯛꯑꯦ ꯂꯥꯏꯅ꯫ ꯆꯠꯂꯨꯔꯕ ꯃꯣꯝꯇꯥꯅ? ꯃꯣꯇꯥ ꯆꯠꯇ꯭ꯔꯤ ꯃꯥꯜꯂꯦ꯫ ꯁꯦ, ꯁꯦ, ꯁꯦ꯫ ꯂꯣꯛ ꯈꯔ ꯈꯔ ꯊꯣꯛꯏ ꯍꯥꯏꯅꯕꯅꯦ꯫ ꯍꯥꯡꯗꯣꯛꯇ꯭ꯔꯤ, ꯍꯥꯡꯗꯣꯛ꯫ ꯃꯌꯥꯝ, ꯑꯩꯈꯣꯏꯁꯦ ꯀꯆꯥꯀꯥꯟꯗꯤꯒꯤ ꯂꯝꯕꯤꯗꯤ ꯍꯥꯏꯖꯜꯂꯛꯑꯦ꯫ ꯎꯗꯥꯔꯕꯣꯟꯗꯒꯤ ꯑꯩꯈꯣꯏꯁꯦ ꯊꯦꯡꯕꯅꯗꯤ ꯂꯣꯏꯔꯦ꯫ ꯑꯁꯤ ꯂꯝꯕꯤꯁꯤꯅꯦꯕ, ꯊꯦꯡꯕꯅ ꯂꯣꯏꯁꯤꯅ ꯀꯔꯤ ꯒ꯭ꯌꯥꯁ ꯂꯝꯕꯤꯗ ꯑꯃꯨꯛ ꯑꯣꯗꯅꯀꯣ꯫ ꯃꯥꯁꯦ ꯇꯤꯟꯕꯣꯝꯂ ꯂꯣꯛꯂꯁꯨ ꯈꯪꯗ꯭ꯔꯦ, ꯒ꯭ꯌꯥꯟ ꯇꯥꯗ꯭ꯔꯦ꯫ ꯍꯧꯖꯤꯛꯇꯤ ꯇꯨꯝꯊꯈ꯭ꯔ ꯃꯥꯜꯂꯦ꯫ ꯃꯕꯣꯛꯅ ꯐꯤꯅ ꯈꯨꯝꯖꯤꯜꯂ ꯊꯝꯈꯔꯦ꯫ ꯈꯥꯀꯨꯏꯅ ꯑꯃꯨꯛ ꯂꯦꯞꯄꯤꯌꯦꯕꯀꯣ ꯂꯝꯕꯤꯗ꯫ ꯑꯗꯨꯅꯤ ꯊꯣꯛꯂꯛꯏꯅꯦ, ꯊꯣꯛꯂꯛꯏꯁꯦ ꯅꯨꯡꯉꯥꯏꯕ ꯑꯃ ꯈꯪꯗ꯭ꯔꯦ ꯇꯧꯔꯤꯁꯦ꯫ ꯃꯥꯅ ꯀꯩꯁꯨꯝ ꯇꯧꯔꯝꯗ꯭ꯔꯒꯗꯤ ꯀꯩꯁꯨꯝ ꯅꯠꯇꯕꯀꯣ꯫ ꯁꯤꯅ ꯀꯩꯅꯣꯝ ꯈꯨꯟ ꯍꯥꯏꯕꯅꯤꯅꯦ꯫ ꯁꯤꯁꯦ ꯕꯥꯗꯨꯒꯣꯔ ꯆꯪꯗꯣꯏ ꯃꯥꯜꯂꯦ꯫ ꯕꯥꯗꯨꯒꯣꯔ, ꯕꯥꯗꯨꯒꯣꯔ꯫ ꯕꯥꯗꯨꯒꯣꯔ ꯀꯥꯏꯗꯣ ꯁꯤꯗ꯫ ꯕꯥꯗꯨꯒꯣꯔꯗꯩ ꯆꯪꯉꯒ ꯑꯁꯣꯝꯗ ꯍꯥꯏꯋꯦ ꯁꯥꯔꯤꯁꯦ ꯃꯨꯁꯤ ꯀꯥꯏꯅ ꯍꯥꯟꯅ ꯄꯤꯈ꯭ꯔꯤꯁꯦ꯫ ꯅꯍꯥ ꯑꯣꯏꯔꯤꯉꯩꯒꯤ ꯀꯣꯏꯔꯤꯉꯩꯒꯤ ꯋꯥꯔꯤ ꯂꯤꯔꯤ ꯀꯟꯅ꯫ ꯃꯣꯇꯥꯒ ꯃꯥꯃꯤꯒꯗ ꯑꯩꯅ ꯍꯥꯏꯕ, "ꯑꯩꯗꯤ ꯌꯥꯎꯗꯦꯀꯣ" ꯍꯥꯏꯅ꯫ ꯀꯅꯥꯒꯕꯨ ꯀꯣꯏꯔꯤꯕ ꯈꯪꯗꯦ꯫ ꯀꯅꯥꯒꯕꯨ ꯀꯣꯏꯔꯤꯅꯣ ꯌꯥꯝ ꯀꯣꯏꯔꯝꯃꯤꯁꯦ? ꯂꯣꯏ ꯍꯥꯏꯗꯣꯛ ꯌꯥꯕꯅꯤ꯫ ꯑꯦ, ꯀꯩꯅꯣꯝ ꯂꯩꯔꯦ꯫ ꯀꯩꯅꯣꯝ ꯂꯩꯔꯦ, ꯂꯣꯏ ꯍꯥꯏꯗꯣꯛ ꯌꯥꯗꯦ ꯑꯩ꯫ ꯌꯧꯔꯦ꯫ ꯀꯩꯅꯣ, ꯂꯥꯏꯃꯥꯡꯁꯦ ꯁꯦꯝꯗꯣꯛꯈ꯭ꯔꯕꯅꯦ? ꯅꯠꯇꯦꯍꯦ, ꯑꯁꯤ ꯄꯥꯔꯀꯤꯡ ꯑꯣꯏꯔꯝꯒꯅꯤ꯫ ꯑꯣ, ꯄꯥꯔꯀꯤꯡꯒꯁꯨ ꯄꯤꯔꯕꯣꯔꯦ, ꯍꯥꯟꯅꯗꯤ ꯂꯩꯔꯝꯗꯕꯅꯤꯀꯣ꯫ ꯑꯗꯨꯝ ꯁꯦ ꯄꯥꯔꯀꯤꯡꯁꯦ ꯊꯥꯔꯒ ꯂꯩꯔꯁꯦ, ꯍꯥꯟꯅꯗꯤ ꯁꯦ ꯄꯥꯔꯀꯤꯡꯒ ꯂꯩꯔꯝꯗꯕꯅꯤ꯫ ꯀꯨꯝꯊꯔꯣ, ꯂꯥ, ꯀꯨꯝꯊꯔꯣ꯫ ꯌꯧꯔꯦ ꯃꯌꯥꯝ, ꯒꯥꯔꯤ ꯄꯥꯔꯀꯤꯡꯒ ꯄꯤꯔꯝꯃꯦ ꯃꯣꯏꯁꯦ꯫ ꯍꯥꯟꯅꯗꯤ ꯁꯨꯃꯥꯏꯅ ꯀꯩꯁꯨ ꯂꯩꯔꯝꯗꯕꯅꯤ꯫ ꯍꯧꯖꯤꯛ ꯄꯥꯔꯀꯤꯡꯒꯁꯨ ꯂꯩꯔꯝꯃꯦ ꯇꯧꯔꯤꯁꯦ꯫ ꯌꯥꯝ ꯆꯥꯎꯈꯠꯂꯝꯃꯦ꯫ ꯍꯩꯔꯨꯛ ꯂꯩꯗ꯭ꯔꯦ, ꯌꯥꯝ ꯃꯃꯥꯡꯗꯒꯤ ꯂꯩꯅꯦ ꯍꯩꯔꯨꯛ꯫ ꯀꯣꯛꯀ ꯉꯥꯎꯔꯦ ꯍꯩꯔꯨꯛ ꯂꯩꯅꯦ꯫ ꯗꯨꯀꯥꯟꯗꯥꯔ ꯃꯤ ꯐꯥꯔ ꯄꯨꯁꯟꯗꯩ ꯇꯧꯏ ꯂꯣꯏ꯫ ꯃꯇꯥ ꯑꯃꯅꯤ ꯂꯣꯏꯔꯦ ꯗꯨꯀꯥꯟꯗꯥꯔꯁꯤꯡꯁꯦ꯫ ꯁꯤ ꯂꯧꯔꯦ ꯃꯌꯥꯝꯁꯤꯅ ꯂꯥꯏ ꯊꯝꯕꯩ ꯊꯥꯅꯕ, ꯑꯗꯨꯗꯒꯤ ꯍꯩꯔꯨꯛꯅꯒꯤꯅ ꯁꯤꯗ ꯂꯩꯔꯦꯀꯣ꯫ ꯆꯨꯅꯤ ꯀꯔꯤ ꯀꯔꯥ꯫ ꯃꯤ ꯌꯥꯝ ꯃꯥꯜꯂꯤꯍꯦ꯫ ꯃꯤ ꯇꯤꯜꯂꯤꯅꯦ꯫ ꯗꯤꯌꯥꯁꯦ ꯈꯔꯗꯤ ꯐꯔꯕ ꯈꯪꯗꯦ꯫ ꯍꯥ? ꯑꯣ, ꯀꯥꯎꯟꯇꯔꯒ ꯃꯑꯣꯡ ꯃꯑꯣꯡ ꯍꯥꯡꯉꯝꯃꯦꯅꯦ, ꯌꯥꯝ ꯇꯣꯉꯥꯜꯂꯝꯃꯦꯅꯦ꯫ ꯑꯩꯈꯣꯏꯅ ꯍꯥꯟꯅ ꯂꯥꯛꯑꯝꯕꯗꯨꯒ ꯆꯍꯤ 5ꯃꯨꯛꯇꯤ ꯁꯨꯔ ꯃꯥꯜꯂꯦꯗ ꯂꯥꯛꯇꯕꯩꯁꯨ꯫ ꯃꯃꯥꯗ ꯂꯩꯔꯦ, ꯍꯥꯝꯃꯨꯔꯣ ꯆꯣ꯫ ꯑꯩꯁꯨ ꯍꯥꯝꯃꯨꯔꯣꯔꯣ? ꯄꯥꯏꯔꯝꯃꯣ, ꯑꯩꯈꯣꯏ ꯂꯥꯛꯑ ꯅꯪ ꯑꯃꯨꯛ ꯍꯥꯝ ꯆꯠꯂꯣꯅ꯫ ꯌꯨꯝꯗꯩ ꯄꯨꯅꯔꯛꯄ꯭ꯔꯥ ꯀꯩꯅꯣ? ꯈꯨꯠ ꯃꯁꯥ ꯍꯥꯝꯈꯤꯒꯦ꯫ ꯃꯥꯊꯣꯏꯕꯤ, ꯈꯔ ꯈꯔ ꯍꯥꯝꯃꯨ, ꯐꯨꯔꯤꯠꯇꯣ ꯆꯤꯡꯈꯠꯂꯣ꯫ ꯇꯧꯔꯤ, ꯃꯥꯁꯨ ꯍꯥꯝꯖꯔꯦ꯫ ꯌꯥꯔꯦ, ꯌꯥꯔꯦ, ꯑꯏꯪꯕꯗꯣ ꯌꯥꯝ ꯄꯥꯏꯔꯅꯨ꯫ ꯕꯣꯕꯣꯛꯇ ꯐꯤ ꯂꯩꯔꯦ, ꯕꯣꯕꯣꯛꯇ꯫ ꯂꯣꯏ ꯑꯣꯟꯅꯔꯦ, ꯈꯪꯗꯦ꯫ ꯍꯥꯟꯅ ꯂꯥꯛꯑꯝꯕꯒ ꯑꯝꯐꯥꯎ ꯃꯥꯟꯅꯗꯔꯦ꯫ ꯑꯥꯒꯁꯇ ꯍꯧꯖꯤꯛꯀꯥꯟ ꯑꯁꯣꯝꯗ ꯊꯥꯟꯈ꯭ꯔꯦ꯫ ꯍꯥꯟꯅ ꯑꯩꯅ ꯂꯥꯛꯏ ꯃꯇꯝ ꯁꯣꯝꯗ꯫ ꯑꯣ, ꯁꯣꯝꯗꯁꯨ ꯊꯥꯐꯝ ꯂꯩ꯫ ꯁꯣꯝ ꯁꯤꯒꯩꯁꯤꯅ ꯃꯍꯥꯗꯦꯕꯀꯤ ꯑꯣꯏ ꯃꯥꯜꯂꯦ꯫ ꯑꯗꯩꯗꯤ ꯑꯥꯗꯩꯁꯤꯅ ꯀꯩꯅꯣꯒꯤ꯫ ꯀꯥꯞꯄꯤꯔꯛꯀꯦ, ꯀꯥꯞꯄꯤꯔꯛꯀꯦ꯫ ꯐꯣꯇꯣ ꯅꯤꯡꯁꯤꯡꯉꯛꯏꯌꯦ ꯂꯩꯁꯥꯕꯤꯁꯦ꯫ ꯀꯗꯣꯝꯗꯩ ꯆꯪꯗꯣꯏꯒꯦ? ꯅꯪ ꯍꯩꯔꯨꯛꯁꯦ ꯍꯥꯟꯅ ꯀꯗꯣꯝꯗꯩ ꯄꯤꯗꯣꯏꯅꯣ? ꯁꯤꯒꯩꯒꯤ ꯄꯤꯗꯣꯏꯔꯣ ꯃꯣꯏꯗ? ꯀꯥꯈꯠꯂ ꯄꯤꯗꯣꯏꯔꯣ? ꯗꯤꯌꯥꯁꯦ ꯁꯤꯒ ꯊꯥꯅꯕ꯫ ꯊꯣꯡꯕꯨꯗꯤ ꯑꯅꯤ ꯁꯨꯕꯅꯦꯕ, ꯑꯗꯣ ꯃꯥꯏꯁꯦ ꯀꯗꯣꯝꯗ ꯄꯤꯗꯣꯏꯅꯣ ꯈꯪꯗꯦ꯫ ꯁꯣꯝ ꯆꯠꯈꯔꯦ ꯑꯃ꯫ ꯅꯍꯥꯟꯗꯤ ꯑꯩꯈꯣꯏꯒꯤ ꯁꯤꯒꯤ ꯃꯟꯗꯤꯔꯒꯁꯦ ꯔꯥꯎꯟꯒ ꯇꯧꯔꯦꯕ꯫ ꯒꯦꯠ ꯂꯣꯏ ꯂꯣꯜꯂꯤꯅꯦ꯫ ꯁꯤꯒꯩ ꯑꯗꯨꯝ ꯀꯧꯔ ꯄꯤ ꯌꯥꯔꯤꯅꯤ ꯃꯥꯏꯁꯦ꯫ ꯀꯩꯅꯣ ꯇꯧꯔꯣ, ꯂꯥꯏꯒꯤ ꯗꯤꯌꯥꯁꯦ ꯊꯥꯜꯂꯨꯔꯣ, ꯆꯃꯥꯃꯤ꯫ ꯃꯥꯏ ꯑꯉꯧꯕꯅꯦꯕ, ꯀꯩꯅꯣ꯫ ꯐꯔꯦ, ꯃꯣꯠꯂꯁꯅꯨ, ꯂꯧꯊꯣꯛꯑꯅꯤ, ꯃꯣꯠꯂꯁꯨ꯫ ꯀꯜꯂꯣ, ꯑꯗꯨꯒ ꯑꯗꯨꯝ ꯊꯥꯗꯔꯝꯃꯣ꯫ ꯅꯪ ꯄꯩꯁꯥ ꯅꯆꯥꯅꯨꯄꯥꯅꯗꯤ ꯍꯥꯞꯈꯔꯦ, ꯅꯪ ꯁꯔꯨꯛꯇ ꯑꯗꯨꯒ ꯍꯥꯞꯈꯔꯣ ꯑꯗꯨꯒ꯫ ꯅꯠꯇꯦ, ꯑꯩ ꯑꯥꯗꯒꯤ ꯁꯤ ꯇꯣꯉꯥꯟꯅ ꯐꯔꯦ, ꯐꯔꯦ, ꯈꯟꯅ ꯂꯥꯛꯑꯕꯅꯤꯅ ꯍꯥꯞꯄꯝꯃꯣ꯫ ꯑꯗꯨ ꯗꯤꯌꯥꯁꯦ ꯄꯄꯥꯒ ꯆꯦ ꯃꯣꯗꯥꯒ ꯊꯥꯜꯂꯤꯁꯦ, ꯅꯪꯁꯨ ꯑꯃ ꯊꯥꯜꯂꯣ, ꯄꯥꯏꯔꯨꯔꯣ ꯅꯪ ꯑꯃ꯫ ꯃꯥꯃꯤ ꯊꯥꯜꯂꯣꯏꯗ꯭ꯔꯣ? ꯑꯗꯨ ꯄꯄꯥꯅ ꯅꯪꯒꯤ ꯁꯣꯝ ꯈꯔ ꯂꯧꯔꯣ꯫ ꯃꯣꯇꯥ ꯑꯗꯨꯝ ꯃꯁꯥ ꯆꯨꯍꯜꯂꯨꯅꯦ, ꯃꯁꯥ ꯆꯨꯔꯒꯅ ꯕꯣꯔ ꯐꯪꯉꯦ ꯍꯥꯏꯕꯅꯤ꯫ ꯃꯥꯁꯨ ꯄꯤꯌꯨ ꯍꯥꯏ꯫ ꯁꯣꯝꯗ ꯂꯥꯛꯑꯣ, ꯁ꯭ꯋꯥꯏꯗꯅ ꯅꯨꯡꯁꯤꯠ ꯈꯔ ꯐꯅꯤ꯫ ꯁ꯭ꯋꯥꯏꯗ ꯆꯪꯉꯣ, ꯁ꯭ꯋꯥꯏꯗꯅ ꯅꯨꯡꯁꯤꯠ ꯈꯔ ꯐꯅꯤ꯫ ꯐꯤꯗ ꯆꯣꯡꯉꯅꯤ ꯃꯆꯥ꯫ ꯃꯥꯁꯨ ꯊꯥꯖꯅꯤꯡꯉꯦ, ꯃꯥꯏꯁꯨ ꯄꯤꯌꯨ ꯍꯥꯏꯔꯤ꯫ ꯅꯪ ꯅꯥꯕ ꯈꯔ ꯐꯔꯕꯣ? ꯈꯔ ꯐꯔꯕꯣ? ꯃꯥꯏꯁꯨ ꯑꯝꯇꯪ ꯆꯨꯍꯟꯕꯤꯔꯝꯃꯣ꯫ ꯑꯒꯔꯕꯇꯤꯗꯨꯗꯤ ꯍꯥꯏꯔ ꯈꯨꯔꯝꯃꯝꯃꯦ ꯁꯤ ꯒꯥꯔꯤ꯫ ꯗꯤꯌꯥꯒꯤꯗꯁꯨ ꯈꯜꯍꯜꯂꯣ꯫ ꯄꯥꯏꯔꯣ, ꯄꯥꯏꯔꯣ꯫ ꯂꯥꯏꯗꯨꯒ ꯃꯃꯣꯟꯗ ꯈꯜꯂꯨ, ꯃꯆꯥ ꯅꯥꯕ ꯐꯔꯒꯦ, ꯗꯤꯌꯥ ꯂꯥꯏꯔꯤꯛ ꯍꯩꯖꯔꯒꯦ ꯍꯥꯏꯅ꯫ ꯄꯄꯥ ꯃꯃꯥ ꯕꯣꯕꯣꯛ ꯅꯥꯍꯟꯒꯅꯨ ꯍꯥꯏꯅ꯫ ꯈꯨꯔꯝꯃꯣ, ꯈꯨꯔꯝꯃꯣ꯫ ꯌꯥꯝ ꯃꯥꯟꯅ ꯈꯨꯔꯝꯖꯔꯤ꯫ ꯍꯩꯔꯦ, ꯍꯩꯔꯦ, ꯍꯦ, ꯌꯥꯝ ꯃꯥꯟꯅ ꯈꯨꯔꯝꯖꯔꯤ꯫ ꯆꯣ, ꯃꯇꯥ ꯇꯧꯔꯨꯔꯣ, ꯅꯪ ꯈꯨꯔꯝꯃꯨꯔꯣ꯫ ꯑꯣ, ꯅꯪꯁꯨ ꯀꯠꯂꯣꯏꯔꯕꯣ? ꯑꯣ꯫ ꯅꯪ ꯑꯗꯣ ꯑꯀꯪꯕꯗ ꯆꯠꯂ ꯂꯦꯞꯄꯨꯔꯣ, ꯆꯣ꯫ ꯑꯀꯪꯕꯗ ꯆꯠꯂ ꯂꯦꯞꯄꯨ, ꯆꯣ꯫ ꯑꯗꯨꯅꯦꯕ ꯃꯥ ꯍꯥꯏꯕ, ꯃꯃꯥꯒ ꯗꯤꯌꯥꯒꯁꯦ ꯂꯪꯊꯣꯛꯑꯝꯃꯦ, ꯅꯨꯡꯁꯤꯗ꯭ꯔ ꯃꯥꯜꯂꯦ ꯃꯣꯏꯁꯦ ꯑꯩꯈꯣꯏꯕꯥꯅꯤꯗꯤ ꯍꯥꯏꯅꯦ ꯃꯥ ꯍꯥꯏꯕ꯫ ꯃꯆꯥꯗꯨꯒꯁꯨ ꯂꯥꯏ ꯂꯩꯔꯦ, ꯖꯣꯏ ꯇꯧꯔꯣ꯫ ꯁꯣꯝꯗ ꯀꯆꯥꯀꯥꯟꯗꯤ ꯂꯩꯔꯦꯀꯣ, ꯁꯤ ꯃꯍꯥꯗꯦꯕꯅꯦ ꯃꯌꯥꯝ꯫ ꯁꯤꯒ ꯑꯃꯨꯛ ꯁꯣꯝꯗ ꯈꯨꯔꯝ ꯂꯣꯏꯔꯒ ꯁꯤꯒ ꯑꯃꯨꯛ ꯈꯨꯔꯝꯒꯦ ꯂꯥꯛꯏꯅꯤ꯫ ꯑꯒꯔꯕꯇꯤ ꯂꯣꯏ ꯀꯠꯈ꯭ꯔꯕꯣ? ꯀꯠꯂꯣ, ꯀꯠꯂꯣ꯫ ꯕꯥꯕꯥ꯫ ꯂꯥꯏꯗꯣ ꯃꯃꯣꯟꯗ ꯈꯨꯔꯝꯃꯨ ꯃꯆꯥ꯫ ꯌꯥꯝ ꯀꯟꯅ ꯄꯥꯏꯔꯤ꯫ ꯌꯥꯝ ꯀꯟꯅ ꯄꯥꯏꯔꯤꯗꯤ꯫ ꯄꯨꯖꯥ ꯍꯧꯒꯠꯅꯕꯗ ꯉꯥꯏꯔꯦ꯫ ꯑꯩꯈꯣꯏꯒꯤꯗꯨꯗꯤ ꯁꯣꯟꯒ ꯁꯣꯟꯗꯣꯏꯕꯣ? ꯂꯧ꯫ ꯑꯗꯣ ꯀꯩ ꯉꯥꯏꯗꯣꯏꯔꯣ ꯊꯨꯝꯃꯣꯛꯁꯦ ꯄꯤꯔꯛꯄ? ꯑꯣ꯫ ꯑꯩ ꯀꯜꯂꯨꯔꯣ ꯍꯥꯏꯔꯣ? ꯑꯗꯨꯒ ꯊꯥꯗꯔꯣ, ꯑꯗꯨꯒ꯫ ꯅꯪꯁꯨ ꯊꯥꯗꯔꯣ, ꯆꯦꯆꯦ ꯃꯣꯇꯥ ꯃꯅꯥꯛꯇ꯫ ꯆꯠꯂꯣ꯫ ꯆꯠꯂꯣ, ꯆꯠꯂꯣ, ꯃꯆꯥ, ꯆꯦ ꯃꯣꯇꯥ ꯃꯅꯥꯛꯇ꯫ ꯆꯠꯂꯣꯅꯦ, ꯃꯥꯊꯣꯏꯕꯤ, ꯄꯩꯁꯥꯗꯣ ꯊꯥꯗꯔꯨꯔꯣ꯫ ꯀꯔꯤ, ꯆꯦ ꯃꯣꯇꯥ ꯊꯣꯛꯂꯛꯄ ꯉꯥꯏꯔꯤꯔꯣ? ꯆꯣ, ꯆꯣ, ꯆꯣ꯫ ꯁꯦ, ꯁꯦ꯫ ꯄꯥꯏ꯫ ꯐꯔꯦ ꯃꯌꯥꯝ, ꯂꯥꯏ ꯈꯨꯔꯝꯕꯗꯤ ꯑꯩꯈꯣꯏꯒꯤ ꯁꯔꯨꯛ ꯈꯨꯔꯝꯖꯔꯦꯀꯣ꯫ ꯑꯗꯣ ꯍꯩꯔꯨꯛ ꯀꯔꯤ ꯀꯔꯥꯗꯤ ꯃꯅꯨꯡꯗ ꯄꯤꯈ꯭ꯔꯦꯕ, ꯃꯣꯏ ꯄꯨꯖꯥ ꯇꯧꯔꯒ ꯒꯣꯇ꯭ꯔꯒ ꯀꯔꯤ ꯀꯔꯤ ꯏꯔꯒ ꯄꯤꯈꯤ, ꯑꯗꯨ ꯁꯣꯜꯂꯒ ꯄꯤꯔꯛꯀꯅꯤ ꯍꯥꯏ꯫ ꯁꯣꯜꯂꯒ ꯄꯤꯔꯛꯇꯣꯏꯔꯣ? ꯑꯩꯈꯣꯏꯁꯨ ꯁꯣꯟ ꯃꯇꯝꯗ ꯀꯧꯔꯛꯀꯗ꯭ꯔꯣ? ꯁꯣꯜꯂꯒ ꯑꯗꯨꯝ ꯍꯥꯏꯔꯛꯀꯅꯤ꯫ ꯑꯗꯨ ꯉꯥꯏꯔꯤ꯫ ꯉꯥꯗ ꯊꯥꯗꯅꯕꯅꯦ ꯍꯥꯏ꯫ ꯄꯥꯏꯔꯣ ꯃꯆꯥ꯫ ꯄꯥꯁꯇ 10 ꯇꯦꯀꯥꯅꯤ ꯍꯥꯏ꯫ ꯃꯥꯁꯀꯤ ꯃꯨꯔꯤ ꯑꯣꯏ ꯃꯥꯜꯂꯦ, ꯆꯥ ꯂꯪꯊꯧ ꯋꯥꯏꯌꯦ꯫ ꯇꯥꯔꯛꯄ꯭ꯔꯣ, ꯊꯣꯛꯂꯛꯄ꯭ꯔꯣ ꯃꯆꯥ? ꯊꯣꯛꯂꯛꯇ꯭ꯔꯣ ꯉꯥ? ꯑꯗꯨꯅꯦ ꯍꯥꯟꯅꯗꯩꯁꯨ ꯃꯌꯥꯝ ꯇꯥꯎꯅ ꯂꯩꯌꯦꯕ ꯃꯨꯔꯤꯁꯦ꯫ ꯑꯗꯨ ꯍꯥꯟꯅꯗꯩꯁꯨ ꯃꯌꯥꯝ ꯇꯥꯎ ꯂꯩꯔꯦꯕ ꯃꯨꯔꯤꯁꯦ꯫ ꯀꯩꯁꯨ ꯊꯣꯛꯂꯛꯇꯦ ꯃꯣꯏꯅ ꯑꯗꯨꯝ꯫ ꯉꯥꯒ ꯂꯩꯇ꯭ꯔꯕ ꯈꯪꯗꯦ ꯑꯝꯇ꯫ ꯑꯃꯁꯨ ꯊꯥꯗꯖꯔꯤ꯫ ꯑꯃꯁꯨ ꯊꯥꯗꯖꯔꯤ ꯌꯥꯝ ꯊꯋꯥꯏ ꯇꯥꯅ꯫ ꯊꯥꯗꯧ, ꯊꯥꯗꯧ꯫ ꯍꯧꯖꯤꯛ ꯍꯧꯒꯠꯈꯔꯦ ꯄꯨꯖꯥ꯫ ꯐꯣꯟꯗ ꯇꯥꯕꯅ ꯅꯨꯡꯉꯥꯏ꯫ ꯃꯤꯅ ꯀꯦꯃꯦꯔꯥ ꯄꯪꯀꯥꯞꯇ ꯀꯥꯞꯅꯩ, ꯑꯩꯅ ꯂꯥꯏꯁꯦ ꯑꯣꯟꯁꯟꯅ ꯀꯦꯃꯦꯔꯥ ꯀꯥꯞ ꯌꯥꯗ ꯃꯥꯜꯂꯦ꯫ ꯑꯩꯅ ꯂꯥꯏꯁꯤꯒ ꯁꯨꯡꯑꯣꯟ ꯑꯣꯜꯂꯨꯗꯦ ꯀꯦꯃꯦꯔꯥꯁꯦ꯫ ꯄꯪꯀꯥꯞꯇ ꯀꯥꯞꯅꯩ ꯃꯤꯁꯤꯡꯁꯤꯅ꯫ ꯑꯗꯨꯅꯦꯕ ꯑꯩꯗꯤ ꯀꯥꯞꯄ ꯌꯥꯗ ꯃꯥꯜꯂꯦ, ꯈꯟꯅ ꯑꯃꯐꯥꯎ ꯀꯥꯞꯄꯨꯗꯕ꯫ ꯀꯃꯩꯈꯥꯗꯒꯗꯤ ꯌꯥꯗꯦꯗꯅ ꯀꯥꯞꯄ꯫ ꯂꯧꯒꯦ ꯑꯩꯁꯨ ꯚꯤꯗꯤꯑꯣꯁꯦ ꯀꯥꯞꯄ ꯌꯥꯔꯕꯅꯤꯅ ꯏꯃꯥꯁꯤꯒꯤ꯫ ꯃꯤ ꯑꯗꯨꯝ ꯌꯥꯝꯁꯜꯂꯛꯑꯦꯍꯦ꯫ ꯊꯦꯡꯖꯜꯂ ꯑꯗꯨꯒ ꯃꯤꯁꯦ ꯌꯥꯝꯁꯜꯂꯛꯑꯦ ꯑꯗꯨꯝ꯫ ꯕꯪꯒꯥꯂꯤꯒꯤꯅꯤꯅꯦ꯫ ꯏꯌꯥ ꯄꯄꯥꯁꯦ ꯑꯥꯗ ꯑꯩꯈꯣꯏꯒꯤꯁꯦ ꯍꯥꯟꯅ ꯑꯝꯇ ꯁꯣꯟꯕꯤꯌꯨ ꯍꯥꯏꯅ ꯃꯥꯅ ꯂꯦꯞꯅ ꯂꯩꯈꯔꯦ ꯃꯥꯁꯦ꯫ ꯕꯥꯃꯣꯟ ꯐꯥꯔꯤ ꯃꯥꯜꯂꯦ꯫ ꯍꯥꯟꯅ ꯁꯪꯅ ꯂꯦꯞ ꯂꯩꯈꯔꯦ꯫ ꯌꯥꯝꯈꯠꯂꯛꯑꯦꯕ ꯊꯦꯡꯖꯜꯂꯛꯑꯒ꯫ ꯑꯩꯈꯣꯏꯒꯤꯁꯦ ꯐꯥꯁꯇꯕꯨꯗꯤ ꯂꯩꯗ, ꯍꯧꯖꯤꯛꯇ ꯂꯥꯛꯈꯠꯂꯦꯕ ꯃꯤꯁꯤꯡꯁꯦ ꯅꯠꯇ꯭ꯔꯥ? ꯑꯩꯈꯣꯏꯅ ꯉꯜꯂꯦ ꯂꯥꯛꯏꯁꯦ꯫ ꯑꯗ ꯑꯩꯈꯣꯏ ꯁꯤꯗ ꯄꯣꯔꯛꯑꯦ ꯑꯃ꯫ ꯆꯠꯁꯤꯔꯣ? ꯄꯨꯖꯥ ꯇꯧ ꯂꯣꯏꯔꯦ, ꯆꯠꯂꯁꯤ꯫ ꯀꯜꯂꯁꯤꯡꯗꯣ ꯂꯩꯔꯤꯕꯣ? ꯇꯣꯡꯉꯣ, ꯇꯣꯡꯉꯣ, ꯃꯆꯥ, ꯅꯪꯗꯣ ꯃꯊꯣꯝ ꯇꯣꯡ ꯉꯝꯒꯗ꯭ꯔꯣ? ꯍꯦꯟꯒꯅꯤꯌꯦ꯫ ꯂꯣꯏꯔꯦ, ꯊꯣꯛꯂꯛꯑꯦ ꯃꯌꯥꯝ꯫ ꯍꯧꯖꯤꯛ ꯗ꯭ꯔꯥꯏꯚꯔꯅ ꯀꯗꯣꯝ ꯃꯥꯏꯀꯩ ꯄꯨꯕꯤꯒꯗꯕ, ꯀꯔꯤ ꯄꯤꯖꯕꯤꯒꯗꯕ, ꯗ꯭ꯔꯥꯏꯚꯔꯅ ꯈꯪꯉꯦ ꯍꯧꯖꯤꯛ꯫ ꯌꯨꯝꯗꯒꯤ ꯆꯥꯛꯀ ꯆꯥꯔꯔꯣꯏꯁꯦ꯫ ꯌꯨꯝ ꯆꯠꯂꯒ ꯆꯥꯔꯁꯤ꯫ ꯌꯨꯝ ꯆꯠꯂꯒ ꯀꯅꯥ ꯊꯣꯡꯗꯣꯏꯕ? ꯅꯪ ꯊꯣꯡꯗꯣꯏꯔꯣ? ꯀꯩꯁꯨꯝ ꯆꯥꯅꯔꯛꯇ꯭ꯔꯤ ꯑꯩꯈꯣꯏꯁꯦ ꯌꯨꯝꯗꯩ ꯊꯣꯛꯂꯛꯄꯗ꯫ ꯑꯩꯗꯤ ꯏꯁꯤꯡꯇꯅꯤ ꯊꯛꯂꯛꯏꯕ꯫ ꯃꯥꯃꯤ ꯂꯐꯣꯏ, ꯁꯤꯗꯤ ꯆꯥ ꯊꯛꯂꯛ ꯃꯥꯜꯂꯦ꯫ ꯂꯐꯣꯏꯒ ꯕꯤꯁꯀꯨꯠ꯫ ꯁꯤꯗ ꯃꯤꯇꯩ ꯍꯣꯇꯦꯜ ꯑꯃ ꯂꯩ ꯍꯥꯏꯀꯣ ꯃꯌꯥꯝ, ꯑꯗꯨꯗ ꯂꯩꯔꯤꯁꯦ꯫ ꯁꯤꯗꯩꯁꯤꯗ ꯆꯥꯔꯁꯦ ꯍꯥꯏꯗꯤ ꯄꯄꯥꯁꯤꯅ ꯌꯨꯝ ꯌꯧ ꯉꯝꯃꯔꯣꯏ, ꯃꯥ ꯆꯥꯛ ꯂꯥꯝꯃꯦ, ꯃꯥꯁꯨ꯫ ꯑꯩꯁꯨ ꯂꯥꯝꯕꯨꯗꯤ ꯂꯥꯝꯃꯦ, 12 ꯇꯥꯗꯣꯔꯦ ꯍꯧꯖꯤꯛꯁꯦ꯫ ꯀꯩꯁꯨꯝ ꯆꯥꯗ꯭ꯔꯤ, ꯏꯁꯤꯡꯇꯅꯤ ꯂꯩꯕ꯫ ꯅꯆꯥꯅꯨꯄꯥꯒꯤ ꯃꯈꯨꯠ ꯄꯥꯏꯔꯣ ꯃꯥꯃꯤ꯫ ꯁꯤꯅ ꯁꯣꯔꯣꯛ ꯀ꯭ꯔꯣꯁ ꯇꯧꯕ, ꯁꯣꯔꯣꯛ ꯂꯥꯟꯕ ꯉꯝꯗꯦꯕ ꯃꯥꯃꯤꯁꯦ꯫ ꯋꯥꯖꯩꯌꯦꯕ꯫ ꯂꯥꯜꯂꯣ, ꯂꯥꯜꯂꯣ꯫ ꯌꯥꯡꯉꯨ, ꯌꯥꯡꯉꯨ꯫ ꯂꯥꯜꯂꯦ, ꯂꯥꯜꯂꯦ꯫ ꯃꯥ ꯁꯣꯔꯣꯛ ꯂꯥꯟꯕꯁꯦ ꯌꯥꯝ ꯋꯥꯖꯕꯅꯦꯕ꯫ ꯌꯨꯝ ꯐꯖ ꯐꯖ ꯂꯩꯅꯦ ꯃꯅꯨꯡ ꯆꯪꯉꯒ꯫ ꯃꯤꯇꯩꯒꯤꯅꯦ ꯑꯩꯁꯦ ꯆꯥꯈꯤꯒꯦ꯫ ꯎꯪꯉꯤꯁꯦ ꯀꯔꯤ ꯎꯪꯉꯤꯅꯣꯅꯦ ꯃꯥꯟꯊꯣꯝꯕꯤ? ꯎꯏ! ꯀꯔꯤ ꯎꯪꯉꯤꯅꯣꯅꯦ? ꯀꯔꯤꯅꯣ ꯅꯪ ꯈꯜꯂꯤꯗꯣ? ꯀꯔꯤ ꯎꯪꯉꯤꯅꯣ? ꯎꯪꯉꯒ ꯃꯈꯨꯠꯀ ꯅꯝꯅ ꯂꯩꯔꯗꯅ꯫ ꯆꯠꯂꯦ꯫ ꯆꯠꯂꯦꯅꯦ ꯃꯌꯥꯝ, ꯑꯩꯈꯣꯏꯁꯤꯗ ꯈꯦꯆꯤꯅꯤ꯫ ꯏꯁꯤꯡ ꯕꯣꯇꯜ ꯑꯅꯤ꯫ ꯈꯦꯆꯤꯗ ꯕꯨꯛꯅꯤ ꯕꯣꯔꯥ ꯑꯣꯏ ꯃꯥꯜꯂꯦ꯫ ꯆꯥꯔꯒꯦ꯫ ꯆꯥꯔꯣ, ꯆꯥꯔꯣ꯫ ꯂꯣꯏꯔꯦ ꯃꯌꯥꯝ ꯆꯥꯕ꯫ ꯆꯥꯔꯦ꯫ ꯍꯧꯖꯤꯛ ꯗꯥꯏꯔꯦꯛ ꯌꯨꯝꯗ ꯆꯠꯂꯅꯤ꯫ ꯌꯨꯝ ꯆꯠꯂꯒ ꯕꯥꯔꯣꯏ ꯆꯥꯛ ꯊꯣꯡꯉꯨꯔꯅꯤ꯫ ꯅꯪꯗꯤ ꯕꯥꯔꯣꯏ ꯆꯥꯛ ꯆꯥꯈꯤꯗꯣꯏꯕ? ꯎꯏ, ꯕꯥꯔꯣꯏ ꯆꯥꯛ ꯆꯥꯈꯤꯗꯣꯏꯔꯣ? ꯆꯥꯔꯣꯏ꯫ ꯑꯗꯨ ꯑꯗꯨꯝ ꯆꯥꯔꯤꯃꯤ ꯅꯠꯇ꯭ꯔꯥ? ꯆꯥꯔꯦ꯫ ꯆꯥꯛꯇꯨꯒ ꯀꯩꯅꯣꯗꯨꯒ ꯀꯩꯁꯨ ꯍꯋꯥꯏꯒ ꯅꯝꯅ꯫ ꯗꯥꯏꯔꯦꯛ 12ꯒꯤ ꯆꯥꯛ ꯊꯣꯡꯉꯨꯔꯅꯤ꯫ ꯆꯥꯛ ꯊꯣꯡꯕꯁꯦ ꯉꯥꯛꯇꯪ ꯂꯩꯔꯒꯗꯤ ꯊꯣꯡꯉꯅꯤ, ꯉꯥꯏꯍꯥꯛ ꯄꯣꯊꯥꯔꯒ꯫ ꯆꯠꯂꯝꯗꯥꯏꯗ ꯄꯨꯔꯥ ꯆꯥꯛꯈꯥꯏꯔꯝꯕ ꯃꯌꯥꯝꯗꯣ ꯑꯗꯨ ꯂꯧꯊꯣꯛꯎꯔꯣ, ꯃꯣꯇꯥꯅ ꯃꯥꯏ ꯑꯗꯨꯝ ꯆꯥꯁꯜꯂꯒꯦꯔꯥ? ꯑꯩꯁꯨ ꯆꯥꯛ ꯆꯥꯗꯁꯨ ꯌꯥꯔꯅꯤ꯫ ꯆꯠꯂꯝꯗꯥꯏꯒꯤ ꯉꯥꯛꯇꯪꯒꯤ ꯆꯥꯛꯈꯥꯏꯔꯝꯕ ꯃꯌꯥꯝꯗꯣ ꯍꯦꯛꯇ ꯂꯣꯏꯁꯜꯂꯨꯈꯤꯒꯦ꯫ ꯑꯗꯨꯝ ꯃꯌꯥꯝ ꯑꯩꯁꯦ ꯌꯨꯝ ꯌꯧꯔꯦꯀꯣ, ꯄꯣꯊꯥꯗ꯭ꯔꯤ꯫ ꯑꯩꯁꯦ ꯀꯔꯤꯒꯤ ꯄꯣꯊꯥꯗ꯭ꯔꯤꯅꯣ ꯍꯥꯏꯕꯗ, ꯉꯔꯥꯡꯁꯦ ꯑꯩꯅ ꯆꯥꯍꯧꯁꯦ ꯃꯦꯗꯨꯂꯤꯅꯥꯒꯤ ꯂꯥꯍꯃꯣ ꯃꯥꯏ ꯐ꯭ꯔꯦꯟꯁꯤꯡꯅ ꯄꯤꯔꯛꯑꯦꯅ ꯂꯥꯗ ꯁ꯭ꯇꯤꯝ ꯇꯧꯔꯒ ꯆꯥꯍꯧꯕ ꯑꯃꯈꯛ ꯆꯥꯈꯤꯕꯗꯣ, ꯑꯗꯨꯗ ꯑꯩꯁꯦ ꯌꯥꯝ ꯊꯣꯡꯅꯤꯡꯉꯕ ꯍꯥꯏꯇꯥꯔꯦ꯫ ꯆꯥꯅꯤꯡꯕ ꯅꯠꯇꯕ, ꯊꯣꯡꯅꯤꯡꯕ, ꯇ꯭ꯔꯥꯏ ꯇꯧꯅꯤꯡꯕꯀꯣ꯫ ꯑꯗꯨꯗꯣ ꯇꯧꯒꯦꯅ ꯉꯔꯥꯡ ꯅꯨꯡꯗꯥꯡꯁꯦ ꯆꯥꯛꯍꯧꯁꯦ ꯇꯤꯡꯊꯣꯛꯑꯝꯃꯦ꯫ ꯑꯗꯣ ꯑꯛꯇꯥ ꯉꯁꯤ ꯂꯥꯏ ꯈꯨꯔꯝꯃꯨꯔꯁꯤ ꯍꯥꯏꯅ ꯈꯨꯔꯝꯃꯨꯔꯦ꯫ ꯑꯗꯨꯅ ꯑꯌꯨꯛꯇ ꯇꯧꯍꯧꯗꯔꯦ꯫ ꯑꯗꯣ ꯍꯧꯖꯤꯛ ꯂꯥꯛꯑꯒ ꯆꯥꯛꯍꯧꯁꯦ ꯇꯤꯡꯕꯁꯨ ꯀꯨꯏꯁꯜꯂꯕꯅꯤꯅ ꯇꯧꯒꯦ ꯇꯧꯔꯤꯅꯦ ꯑꯩꯁꯦ꯫ ꯁꯤꯗ ꯏꯁꯤꯡ ꯁꯥꯍꯜꯂꯦ꯫ ꯂꯥꯅ ꯌꯣꯝꯗꯣꯏꯅꯤꯀꯣ꯫ ꯂꯥꯁꯦ ꯏꯁꯤꯡꯗ ꯍꯥꯟꯅ ꯂꯨꯞꯀꯦ꯫ ꯄ꯭ꯔꯣꯁꯦꯁꯇ ꯑꯩ ꯑꯃꯨꯛ ꯐꯥꯎꯁꯨ ꯊꯣꯡꯖꯗ꯭ꯔꯤ, ꯎꯁꯨ ꯎꯗ꯭ꯔꯤ꯫ ꯐꯣꯟ ꯇꯧꯔ ꯑꯗꯨꯝ ꯍꯪꯕꯗ ꯇꯥꯛꯂꯛꯑꯦ ꯑꯗꯨꯃꯥꯏꯅ ꯇꯧ ꯍꯥꯏꯅ꯫ ꯑꯗꯨꯗꯨꯒꯤꯅꯤ ꯇꯧꯒꯦ ꯇꯧꯔꯤꯁꯦ꯫ ꯑꯗꯣ ꯁꯤ ꯌꯨꯕꯤꯁꯦ ꯆꯦꯡꯁꯤꯒ ꯇꯣꯠꯇꯣꯔꯤꯅꯤꯀꯣ꯫ ꯇꯧꯊꯈꯤꯒꯦ ꯃꯌꯥꯝ꯫ ꯇ꯭ꯔꯥꯏ ꯇꯧꯒꯦ꯫ ꯄꯥꯎ ꯇꯧꯗ꯭ꯔꯤꯕꯅꯤꯅ ꯌꯦꯡꯍꯜꯂꯛꯀꯦ, ꯃꯌꯥꯝꯗꯁꯨ ꯁꯤꯌꯔ ꯇꯧꯔꯛꯀꯦ꯫ ꯁꯤꯒ ꯁ꯭ꯇꯤꯝ ꯇꯧꯗꯣꯏꯅꯤ꯫ ꯁꯨꯃꯥꯏꯅ ꯐꯖꯅ ꯇꯣꯠꯂꯦꯀꯣ ꯃꯌꯥꯝ꯫ ꯑꯩ ꯆꯤꯅꯤꯁꯦ ꯁꯥꯍꯜꯂꯨꯕꯗ ꯀꯥꯔꯕ ꯈꯪꯗꯦ ꯈꯔ꯫ ꯃꯥꯏꯀ꯭ꯔꯣꯋꯦꯞꯇ ꯆꯤꯅꯤꯁꯦ ꯁꯥꯍꯜꯂꯨꯕ ꯅꯍꯥꯛ ꯌꯥꯝꯊꯣꯛꯈ꯭ꯔꯦ, ꯃꯤꯅꯤꯠꯁꯦ ꯀꯥꯁꯜꯂꯝꯃꯦ꯫ ꯁꯨꯃꯥꯏꯅ ꯃꯤꯅꯤꯠ ꯐꯖꯅ ꯐꯤꯛꯁ ꯇꯧꯔꯦ꯫ ꯏꯪꯉꯕꯅꯤꯅ ꯀꯟꯁꯟꯈ꯭ꯔꯦꯕ ꯆꯤꯅꯤꯗꯣ, ꯌꯨꯕꯤꯗꯣ ꯅꯞꯁꯟꯅ ꯂꯩꯔꯦꯕ꯫ ꯁꯥꯔꯗꯨꯒꯗꯤ ꯀꯩꯅꯣ ꯑꯣꯏꯔꯦꯗꯅ꯫ ꯑꯗꯣ ꯁꯨꯃꯥꯏꯅ ꯐꯖꯅ ꯃꯤꯛꯁ ꯇꯧꯔꯦ꯫ ꯁꯤꯁꯦ ꯂꯥꯁꯤꯁꯨ ꯇꯩꯊꯣꯛꯑꯦ꯫ ꯍꯧꯖꯤꯛ ꯏꯁꯤꯡ ꯑꯁꯥꯕꯗ ꯂꯨꯞꯇꯣꯏꯅꯤꯀꯣ ꯂꯥꯁꯦ꯫ ꯏꯁꯤꯡꯁꯦ ꯁꯥꯔꯦ꯫ ꯑꯩꯁꯦ ꯑꯗꯨꯝ ꯌꯨꯇ꯭ꯌꯨꯕꯇꯩ ꯈꯔ ꯌꯦꯡ, ꯃꯥꯅ ꯍꯥꯏꯔꯛꯄꯗꯨꯒ, ꯑꯗꯨꯒ ꯑꯥꯏꯗꯤꯌꯥ ꯂꯒꯥꯏꯔ ꯇꯧꯔꯤꯅꯤꯗ, ꯍꯩꯅꯀ ꯇꯧꯔꯤ ꯅꯠꯇꯦ꯫ ꯂꯥꯁꯦ ꯁꯨꯃꯥꯏꯅ ꯂꯨꯞꯄꯗꯤꯅꯦ ꯄꯠꯊꯔꯦꯅꯀꯣ ꯑꯁꯥꯕꯗ, ꯑꯗꯣ ꯐꯣꯜ ꯇꯧꯕꯗꯣ ꯅꯨꯡꯉꯥꯏꯗꯣꯏꯕ, ꯂꯥꯁꯦ ꯁꯦꯒꯥꯏꯔꯛꯑꯣꯏꯗꯣꯔꯤꯕ, ꯑꯗꯨꯒꯤꯅꯦꯕ꯫ ꯁꯨꯃꯥꯏꯅ ꯂꯨꯞꯄꯛꯈꯤꯒꯦ ꯃꯌꯥꯝ, ꯑꯃꯃꯝꯇꯪ ꯂꯣꯏꯅ ꯂꯥꯁꯦ꯫ ꯂꯣꯏꯔꯦ ꯃꯌꯥꯝ, ꯑꯩꯒꯤꯁꯦ ꯌꯣꯝꯕ ꯁꯨꯃꯥꯏꯅ ꯌꯣꯝꯕ ꯂꯣꯏꯔꯦ꯫ ꯑꯩꯒꯤꯁꯦ ꯀꯃꯥꯏꯅ ꯑꯣꯏꯗꯣꯏꯕ ꯈꯪꯗꯦ꯫ ꯁꯨꯃꯥꯏꯅ ꯇꯧꯔꯒ ꯊꯝꯒꯦ ꯇꯧꯔꯤꯅꯤ꯫ ꯀꯔꯤ ꯑꯣꯏꯗꯣꯏꯕ ꯈꯪꯗꯦ꯫ ꯇ꯭ꯔꯥꯏ ꯇꯧꯔꯤꯅꯤ ꯑꯍꯥꯟꯕꯒꯤ꯫ ꯌꯦꯡꯕ ꯍꯥꯏꯗꯨꯅꯤ ꯀꯃꯥꯏꯅ ꯑꯣꯏ ꯍꯥꯏꯅ꯫ ꯈꯨꯝꯖꯤꯜꯂꯒꯦ꯫ ꯌꯦꯡꯁꯤ ꯃꯌꯥꯝ ꯍꯣꯔꯦꯟ ꯀꯃꯥꯏꯅ ꯇꯧꯕ ꯍꯥꯏꯗꯣ꯫ ꯐꯥꯔꯁ ꯇꯥꯏꯝꯅꯤ ꯑꯩꯁꯨ꯫ ꯃꯌꯥꯝ, ꯑꯩꯒꯤꯗꯣ ꯁꯤꯗ ꯂꯩꯔꯦꯀꯣ꯫ ꯆꯥꯛꯍꯧꯁꯦ ꯈꯤꯇꯪ ꯑꯂꯦꯝꯕꯗꯨꯅ ꯉꯧꯁꯜꯂꯦ꯫ ꯃꯥꯃꯤ ꯌꯥꯝ ꯄꯥꯝꯃꯦꯕ ꯆꯥꯛꯍꯧ ꯑꯉꯧꯕ꯫ ꯑꯗꯨꯗꯒꯤ ꯑꯩꯒꯤꯗꯨꯅ ꯁꯤꯗ ꯂꯩꯔꯦ꯫ ꯎꯏ, ꯇꯥꯔꯦ꯫ ꯃꯨꯜꯂꯕ ꯈꯪꯗꯦ꯫ ꯑꯃꯈꯛꯇꯪ ꯂꯧꯊꯣꯛꯑꯒ ꯌꯦꯡꯒꯦ ꯄꯤꯛꯇꯛ ꯑꯃꯈꯛ꯫ ꯃꯨꯟꯗ꯭ꯔꯤꯕ ꯈꯪꯗꯦꯅꯦ꯫ ꯐ꯭ꯔꯥ ꯐ꯭ꯔꯥꯕꯨ ꯂꯥꯎꯏ ꯄꯥꯏꯔꯤꯁꯤꯕꯨ꯫ ꯌꯦꯡꯒꯦ ꯑꯃꯇꯪ ꯂꯧꯊꯣꯛꯑꯒ꯫ ꯍꯥꯎꯗꯤ ꯍꯥꯎꯒꯗꯕ ꯃꯥꯜꯂꯦꯀꯣ ꯃꯌꯥꯝ ꯑꯩꯒꯤꯁꯦ꯫ ꯂꯥꯅ ꯌꯣꯝꯕꯅꯤꯅ ꯃꯅꯝꯗꯤ ꯅꯨꯡꯁꯤꯗꯣꯔꯤꯅꯤ꯫ ꯁꯤꯗ ꯂꯩꯔꯦ꯫ ꯐꯖꯔꯦ ꯄꯣꯠꯁꯤꯗꯤ꯫ ꯄꯔꯐꯦꯛ ꯑꯣꯏꯔꯦ ꯄꯨꯔꯥ ꯈꯜꯂꯝꯕꯗꯣ꯫ ꯆꯥꯒ ꯊꯛꯆꯔꯅꯤ ꯃꯥꯃꯤ ꯍꯣꯏ꯫ ꯑꯩꯕꯨꯗꯤ ꯆꯥ ꯊꯛꯇꯦꯗ꯫ ꯆꯥ, ꯁꯪꯒꯣꯝ ꯆꯥ ꯐꯖꯅ ꯂꯣꯟꯕꯒ ꯊꯛꯑꯗꯤ ꯍꯥꯎꯒꯗꯕ ꯄꯣꯠꯅꯤ꯫